ꯑꯩꯒ ꯍꯣꯔꯤꯀꯨꯃꯥꯔ ꯆꯠꯈꯤꯕ ꯖꯅꯋꯥꯔꯤꯒꯤ ꯇꯥꯡ 24ꯗ ꯁ꯭ꯀꯨꯜꯗ ꯑꯩꯈꯣꯏ ꯁꯔꯁꯋꯇꯤ ꯄꯨꯖꯥ ꯅꯨꯃꯤꯠꯇꯨꯒ ꯃꯣꯜꯂꯣꯏ ꯕꯖꯥꯔ ꯑꯂꯤ ꯑꯝꯖꯥꯗ ꯒꯣꯔꯃꯦꯟ ꯍꯥꯏ ꯁ꯭ꯀꯨꯜꯗꯒꯤ ꯁꯔꯁꯋꯇꯤ ꯄꯨꯖꯥ ꯂꯣꯏꯁꯤꯜꯂꯝꯃꯒ, ꯍꯤꯁꯥꯞ ꯂꯣꯏꯁꯤꯜꯂꯝꯃꯒ ꯂꯥꯛꯄꯗ ꯄꯨꯡ 2:30 ꯍꯦꯜꯂꯛꯄꯩꯗꯨꯒ ꯃꯨꯟꯁꯤ ꯕꯖꯥꯔꯗ ꯑꯦꯛꯁꯤꯗꯦꯟ ꯇꯧꯕ꯫ ꯁꯨꯛ ꯀꯨꯏꯅ ꯍꯣꯁꯄꯤꯇꯥꯜ ꯂꯩꯔꯨꯔꯦ꯫ ꯉꯔꯥꯡꯂ ꯉꯁꯤꯔ ꯂꯥꯛꯏ, ꯆꯠꯂ ꯈꯪꯒꯦ꯫ ꯑꯗꯨ ꯎꯅꯒꯦ ꯂꯥꯛꯏ ꯑꯩꯈꯣꯏ ꯃꯌꯥꯝ꯫ ꯑꯗꯨꯏ ꯒꯥꯔꯤ ꯃꯌꯥꯝꯅꯤ ꯎꯍꯜꯂꯤꯁꯦ꯫ ꯑꯩꯈꯣꯏ ꯂꯥꯛꯑꯦ ꯑꯗꯣ꯫ ꯑꯩ ꯒꯥꯔꯤ ꯋꯥꯔꯤ ꯇꯥꯁꯦ꯫ ꯑꯩ ꯒꯥꯔꯤ ꯋꯥꯔꯤ ꯇꯥꯁꯦ꯫ ꯁꯥꯏꯀꯜꯗ ꯇꯥꯔꯛꯑꯦ꯫ ꯇꯥꯔꯒ ꯀꯩꯗꯧꯔꯤ? ꯑꯩ ꯏꯊꯛꯇ ꯁꯥꯏꯀꯜꯗ ꯇꯥꯔꯒ ꯃꯥꯒꯤ ꯁꯨꯛꯆꯕ ꯈꯨꯗꯤꯡ ꯂꯩꯇ꯭ꯔꯗꯣ꯫ ꯑꯗꯨ ꯑꯅꯤꯒ ꯇꯦꯛꯑꯒ ꯃꯊꯛꯀꯤ ꯑꯩꯉꯣꯟꯗ ꯇꯥꯔꯛꯄꯩ ꯋꯥꯅꯤ꯫ ꯑꯩ ꯒꯥꯔꯤ ꯋꯥꯔꯤ ꯇꯥꯒꯦ꯫ ꯈꯪꯕ꯭ꯔꯥ? ꯑꯗꯨ ꯇꯥꯔꯛꯑꯦ ꯈꯪꯕ꯭ꯔꯥ? ꯇꯥꯔꯒꯗꯩꯗꯤ ꯍꯣꯏ ꯇꯔꯥ ꯈꯤꯇꯪ ꯁꯦ ꯅꯍꯥꯟꯅ ꯍꯣꯏ ꯆꯣꯏꯁꯦꯅ ꯅꯥꯔꯗꯤ ꯀꯩꯝ ꯇꯧꯗꯦ ꯈꯪꯕ꯭ꯔꯥ? ꯑꯗꯨꯒꯤꯗꯤ ꯑꯩꯅ ꯃꯉꯣꯟꯗ ꯌꯥꯔꯦ ꯁꯨ ꯇꯧꯗꯦ, ꯅꯪ ꯄꯩꯁꯥ ꯂꯧ, ꯅꯪ ꯀꯗꯥꯏꯗꯣ, ꯅꯪꯒꯤ ꯗꯨꯁꯇ ꯅꯪꯁꯦ ꯀ꯭ꯋꯥ ꯆꯥ ꯂꯩꯕꯤ ꯁꯥꯏꯀꯜꯗꯨꯗ ꯀꯃꯥꯏꯅ ꯇꯧ ꯇꯥꯔꯛꯏꯅꯣ, ꯀꯅꯥ ꯏꯟꯖꯔꯛꯏꯕ ꯑꯗꯨꯁꯨ ꯈꯪꯗꯦ, ꯀꯅꯥ ꯂꯩꯇꯦ꯫ ꯑꯗꯨ ꯍꯣꯏꯅꯦ, ꯊꯣꯛꯂꯛꯑꯀꯥꯟꯗ ꯁ꯭ꯇꯦꯟꯗ ꯑꯃꯨꯛ ꯊꯝꯕꯗ꯫ ꯕꯖꯥꯔꯗ, ꯕꯖꯥꯔꯗ꯫ ꯕꯖꯥꯔꯗ꯫ ꯌꯨꯝꯗꯒꯤ ꯕꯖꯥꯔ ꯌꯧꯕꯗ? ꯑꯣ, ꯃꯤꯇꯩ ꯀꯣꯆꯤꯡ ꯇꯧꯔ ꯂꯣꯏ ꯊꯣꯛꯂꯛꯄꯗ꯫ ꯑꯗꯨꯒꯩꯗꯤ ꯑꯩꯁꯦ ꯃꯣꯜ ꯕꯖꯥꯔ ꯆꯠꯂ ꯃꯁꯤ ꯑꯩ ꯉꯔꯥꯡ ꯑꯩ ꯀꯩꯅꯣꯝ ꯕꯥꯎ ꯇꯧꯈꯠꯂꯛꯏꯕ ꯑꯩ ꯇꯧꯔꯛꯏꯁꯦ꯫ ꯃꯁꯤ ꯑꯩꯉꯣꯟꯗ ꯎꯄ꯭ꯔꯤ ꯑꯃꯗꯤ ꯂꯥꯛꯈꯤꯗꯦ, ꯃꯁꯤ ꯑꯗꯨꯝ ꯂꯩꯔꯤ ꯃꯥꯜꯂꯦꯗ ꯑꯩꯒ ꯂꯣꯏꯅꯅ꯫ ꯑꯗꯨꯝꯕꯗꯨ ꯕꯤꯁ꯭ꯋꯥꯁ ꯇꯧꯔꯨꯕ꯭ꯔꯥ? ꯑꯗꯩ ꯃꯣꯜ ꯆꯠꯂꯦ, ꯆꯠꯄꯗ ꯀꯩ ꯇꯧꯗꯦ꯫ ꯍꯜꯂꯛꯑꯒ ꯑꯗꯩ ꯃꯣꯏꯒꯤ ꯒꯥꯔꯤꯁꯤ ꯐꯩꯖꯤꯟꯅꯦꯅ ꯂꯥꯛꯄꯁꯤ ꯎꯔꯦ꯫ ꯎꯕꯁꯤꯒ ꯑꯩꯗꯤ ꯔꯦꯂꯤꯡ ꯉꯥꯛꯇ ꯅꯞꯁꯟꯅ ꯆꯠꯂꯦꯕ꯫ ꯃꯅꯥꯛ ꯌꯧꯔꯒꯅ ꯍꯥꯏꯁꯦ꯫ ꯅꯞꯁꯟꯅ ꯆꯠꯂꯒ ꯑꯗꯩ ꯃꯣꯏ ꯒꯥꯔꯤ ꯂꯥꯛꯑꯒ ꯑꯩꯒꯤ ꯃꯅꯥꯛꯀꯤ ꯑꯗꯨꯒꯤ ꯔꯦꯂꯤꯡ ꯁꯨꯃꯥꯏꯅ ꯐꯨꯖꯤꯜꯂꯤ꯫ ꯐꯨꯖꯤꯜꯂ ꯃꯣꯏꯅ ꯐꯨꯖꯤꯜꯂꯛꯄꯁꯤꯒ ꯑꯩꯒꯤ ꯀꯩꯅꯣꯁꯦ, ꯑꯩꯈꯣꯏꯁꯦ ꯕꯝꯄꯔꯁꯤꯒ ꯃꯣꯏꯗꯣ ꯊꯁ ꯂꯥꯎꯅ ꯊꯦꯡꯉꯦꯕ꯫ ꯁꯥꯏꯀꯜ ꯕꯝꯄꯔꯁꯤꯒꯅꯦ꯫ ꯊꯦꯡꯕꯒꯤ ꯁꯥꯏꯀꯜꯗꯣ ꯊꯥꯗꯔꯝꯃꯒ ꯑꯩꯁꯦ ꯊꯣꯛꯂꯛꯄꯅꯤꯅ꯫ ꯊꯣꯛꯂꯛꯄꯗꯨꯒ ꯁꯣꯝꯗ ꯑꯃꯝꯗꯨꯅ ꯐꯣꯔꯁ ꯑꯃ ꯄꯤꯔꯦ, ꯑꯩꯒꯤ ꯐꯣꯔꯁ ꯑꯃ ꯂꯩꯔꯤ꯫ ꯑꯗꯨꯒ ꯑꯩ ꯆꯦꯟꯖꯈꯤꯕ, ꯆꯦꯟꯖꯕ ꯁꯨꯔꯨꯛ ꯆꯥꯎꯅ ꯈꯨꯊꯤ ꯌꯨꯡꯉꯤ ꯊꯣꯡꯈꯤꯕꯅꯣ ꯑꯗꯨꯒ꯫ ꯑꯗꯨꯒꯤ ꯀꯥꯔꯛꯇꯣ ꯀꯃꯥꯏꯅ ꯂꯤꯠꯅ ꯆꯠꯈꯤꯕꯅꯣ ꯑꯩꯁꯨ ꯈꯪꯗꯦ꯫ ꯑꯗꯩ ꯈꯣꯡꯎꯞꯇꯣ ꯅꯥꯟꯊꯣꯡ ꯂꯩꯍꯧꯔꯦꯕ ꯑꯩꯒꯤ꯫ ꯑꯗꯨ ꯃꯈꯥꯗ ꯀꯨꯝꯊꯕꯁꯤꯒ ꯑꯩꯒꯤ ꯑꯁꯤꯒꯩꯁꯤꯒ ꯅꯨꯡꯖꯦꯟꯒꯨꯝꯕ ꯕꯥ ꯊꯣꯡꯒꯤ ꯀꯩꯅꯣꯒꯨꯝꯕꯅ ꯈꯥꯏꯔꯤꯕ꯫ ꯌꯥꯝꯅꯗꯤ ꯈꯥꯏꯕ ꯅꯠꯇꯦꯅꯦ꯫ ꯁꯤꯁꯤꯐꯥꯎ ꯈꯥꯏ꯫ ꯁꯤꯁꯤꯐꯥꯎ ꯈꯥꯏ꯫ ꯃꯅꯨꯡ ꯂꯨꯕ꯭ꯔꯣ? ꯂꯨꯗꯦ, ꯌꯥꯝꯅ ꯂꯨꯗꯦ꯫ ꯂꯨꯗ꯭ꯔꯁꯨ ꯑꯗꯩ ꯃꯣꯏ ꯑꯥꯗ ꯆꯠꯂꯦ ꯑꯗꯣ꯫ ꯑꯥꯗ ꯆꯠꯂꯦ, ꯃꯣꯏ ꯑꯩꯈꯣꯏꯗꯤ ꯃꯣꯜ ꯕꯖꯥꯔꯗ ꯑꯦꯗꯃꯤꯁꯟ ꯂꯧ ꯂꯩꯔꯝꯃꯦꯕ꯫ ꯑꯗꯩ ꯀꯩꯅꯣꯅ ꯍꯥꯏꯔꯦ, ꯃꯣꯏ ꯁꯝꯖꯥꯅꯤꯗꯣ, ꯑꯗꯨꯗꯤ ꯀ꯭ꯂꯥꯁꯃꯦꯠꯅꯦꯅ꯫ ꯑꯗꯩ ꯃꯥꯅ ꯍꯥꯏꯔꯦ, "ꯅꯪ ꯔꯣꯃꯦꯟꯒ ꯃꯥꯒꯅ ꯀꯩꯅꯣ ꯅꯣꯔꯠ ꯏꯁꯇ ꯑꯣꯏꯅ ꯆꯠꯂꯒ ꯑꯩꯈꯣꯏꯅ ꯇꯧꯕꯅꯦꯅ" ꯑꯗ ꯑꯩ ꯀꯩꯅꯣ ꯇꯧꯕꯅꯤꯅ ꯑꯁꯤ ꯃꯣꯂꯥ ꯆꯠꯍꯜꯂꯦ꯫ ꯑꯗꯨꯒ ꯑꯥꯗ ꯆꯠꯂꯒ ꯑꯗꯨꯝ ꯃꯥꯔꯛꯁꯨ ꯑꯗꯨꯝ ꯐꯤꯜꯑꯞ ꯑꯣꯏꯅ ꯑꯗꯨꯝ ꯁꯨꯃꯥꯏꯅ ꯃꯥꯟꯅꯈꯤ꯫ ꯑꯗꯩ ꯀꯣꯟꯅ ꯃꯣꯏꯅ ꯑꯃꯨꯛ ꯑꯥꯗꯩꯗꯨꯒ ꯑꯣꯇꯤꯗ ꯄꯨꯟ ꯆꯠꯂ ꯌꯦꯡꯕꯗ ꯃꯥꯡꯁꯣꯗꯨ ꯀꯩꯅꯣ ꯌꯥꯎꯔꯤ, ꯑꯩꯈꯣꯏ ꯃꯣꯏꯂꯥ ꯂꯩꯕꯥꯛ ꯀꯔꯤ ꯀꯔꯥ ꯑꯗꯨꯝꯕ ꯊꯣꯛꯂꯛꯏ ꯌꯥꯔꯦ꯫ ꯊꯣꯛꯂꯛꯄꯗ ꯃꯗꯨ ꯀꯊꯪ ꯀꯊꯪ, ꯀꯊꯪ ꯀꯊꯪ, ꯀꯊꯪ ꯀꯊꯪ, ꯀꯊꯪ ꯃꯣꯏꯂꯥ ꯌꯥꯝ ꯀꯩꯅꯣ, ꯑꯩꯁꯦ ꯐꯤꯜꯑꯞ ꯑꯣꯏꯅ ꯍꯤꯜ ꯐꯤꯜꯑꯞ ꯑꯣꯏꯔꯦ, ꯑꯗꯣ ꯑꯃꯨꯛꯀ ꯑꯃꯨꯛ ꯏꯐꯥꯕ ꯑꯣꯏꯈꯤꯗꯔꯦ꯫ ꯏꯊꯩꯂꯣ ꯃꯣꯏꯂꯥꯖꯨꯛꯇꯣ ꯆꯥꯝꯕ꯭ꯔꯥ ꯍꯥꯏ꯫ ꯑꯗꯨ ꯃꯣꯏꯂꯥꯗꯣ ꯂꯧꯊꯣꯛꯇ꯭ꯔꯤꯐꯥꯎ ꯃꯅꯨꯡꯗ ꯏꯟꯐꯦꯛꯁꯟ ꯂꯩꯗꯣꯏꯅꯦ ꯍꯥꯏ꯫ ꯑꯗꯨ ꯂꯩꯇꯅꯕ ꯇꯧꯔꯤꯃꯦ꯫ ꯑꯗꯨ ꯂꯣꯏ ꯄꯨꯝꯅꯃꯛ ꯈꯣꯠꯇꯣꯛ, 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 ꯈꯣꯠꯇꯣꯛ꯫ ꯑꯩꯈꯣꯏ ꯂꯥꯡ, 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 ꯂꯥꯡ ꯀꯛꯈ꯭ꯔꯖꯥꯠꯅꯤ ꯍꯧꯔꯣ꯫ ꯖꯞ, ꯖꯞ ꯁꯨꯃꯥꯏꯅ ꯀꯛꯊꯠꯂꯤꯅꯦ꯫ ꯑꯩꯅ ꯌꯦꯡꯉꯤꯕ ꯈꯪꯕ꯭ꯔꯥ? ꯑꯩ ꯅꯥꯗ꯭ꯔꯣ ꯍꯥꯏꯁꯦ? ꯃꯣꯏꯗꯤ ꯏꯟꯖꯦꯛꯁꯟ ꯀꯥꯞꯄ ꯑꯣ, ꯏꯟꯖꯦꯛꯁꯟ ꯀꯥꯞꯄ, ꯑꯣ, ꯅꯥꯗꯅꯕ꯫ ꯅꯥꯗꯦ꯫ ꯑꯗꯨꯗꯩꯗꯤ ꯑꯩ ꯌꯦꯡꯉꯤ꯫ ꯅ, ꯑꯝꯇ ꯗꯦꯈꯥꯏ ꯇꯝꯅ꯫ ꯗꯥꯛꯇꯔꯗꯨ ꯐꯩꯅꯦ ꯈꯪꯕ꯭ꯔꯥ? ꯑꯗꯩ ꯃꯥ, ꯃꯣꯏ ꯍꯦꯠꯇꯨꯗꯤ ꯑꯩ ꯀ꯭ꯂꯥꯁ ꯂꯩꯅ ꯃꯣꯏ ꯐꯖꯅ ꯀꯩꯅꯣ ꯇꯧꯋꯦꯕ꯫ ꯑꯩ ꯃꯥꯏꯁꯤꯒ ꯀꯩꯅꯣ ꯈꯨꯝꯖꯤꯟꯅꯒ ꯑꯝꯇ ꯗꯦꯈꯥꯏ ꯇꯝꯅ꯫ ꯊꯣꯛꯂꯛꯑꯦ, ꯑꯩ ꯌꯦꯡꯕ ꯑꯣꯏꯕꯤꯗ꯭ꯔꯕ, ꯁꯨꯝ ꯕꯂꯥ ꯍꯣ ꯂꯩꯔꯝꯃꯤꯅꯦ꯫ ꯏꯐꯨꯟ ꯐꯨꯟ ꯂꯩꯔꯝꯕꯗꯣ꯫ ꯍꯣꯏꯅꯦ꯫ ꯑꯗꯩ ꯅꯣꯡꯉꯥꯜꯂ ꯑꯃꯨꯛ ꯐꯨꯟꯖꯜꯂꯦ ꯈꯪꯕ꯭ꯔꯥ? ꯑꯗꯨꯗꯤ ꯃꯣꯏ ꯑꯗꯨꯃꯥꯏꯅ ꯇꯧꯔꯒ ꯗ꯭ꯔꯦꯁꯤꯡ ꯇꯧꯔꯦ꯫ ꯌꯦꯡ ꯇꯧꯔꯦ, ꯑꯗꯩ ꯆꯥꯝꯔꯥ ꯍꯤꯜ ꯂꯣꯏꯔꯦ꯫ ꯃꯣꯏ ꯑꯃꯨꯛ ꯑꯣꯇꯤꯗ ꯄꯨꯁꯜꯂꯒꯅꯦ, ꯑꯃꯨꯛꯀ ꯌꯦꯡꯉꯦ, ꯃꯣꯏ ꯂꯥꯏꯠ ꯑꯉꯥꯟꯕꯗ ꯊꯥꯜꯂꯒꯅꯦ, ꯌꯦꯡꯉꯦ꯫ ꯅꯪ ꯑꯁꯤ ꯃꯣꯏꯂꯥ ꯌꯥꯎꯔꯦ꯫ ꯑꯗꯨꯒ ꯑꯃꯨꯛ ꯀꯊꯜ ꯂꯧꯊꯣꯛꯈ꯭ꯔꯦꯅꯦ ꯕꯤꯗ꯫ ꯑꯗꯨꯃꯥꯏꯅ ꯇꯧꯕ, ꯇꯧꯕ, ꯇꯧꯕꯗ ꯁꯥꯠ ꯑꯥꯔꯇꯤꯁ ꯑꯗꯨꯃꯥꯏꯅ ꯇꯧ ꯇꯧꯔꯤꯃꯤ꯫ ꯑꯗꯨ ꯇꯧ ꯂꯣꯏꯔꯒ ꯑꯗꯩꯗꯤ ꯃꯥꯅ ꯍꯧꯖꯤꯛ ꯃꯣꯏꯂꯥ ꯊꯣꯛꯇ꯭ꯔꯦ, ꯀꯩꯅꯣ, ꯁ꯭ꯋꯥꯕ ꯂꯩꯇ꯭ꯔꯦ, ꯀꯔꯤ ꯂꯩꯇ꯭ꯔꯦ, ꯍꯧꯖꯤꯛ ꯑꯦꯝꯅꯤꯌꯣ ꯑꯣꯇꯣꯃꯦꯇꯤꯛ ꯁꯨꯒꯥꯏꯖꯩꯕ꯫ ꯑꯗꯩ ꯄꯣꯏꯂꯥ ꯃꯣꯏ ꯍꯥꯏꯔꯝꯃꯤꯁꯤ ꯊꯥꯏꯗꯤ ꯀꯩꯅꯣ ꯂꯧꯔꯒ ꯁꯥꯅꯤꯅꯔꯣ ꯆꯦꯡ ꯊꯣꯏꯗꯤꯡ ꯊꯥꯔꯝꯃꯤꯗꯣ ꯑꯥꯗ? ꯑꯩ ꯍꯥꯏꯗ꯭ꯔꯥ? ꯑꯩ ꯍꯥꯏꯗ꯭ꯔꯥ? ꯑꯗꯣ ꯑꯩꯒꯥꯎꯔꯤꯒꯤ ꯆꯦꯡ ꯊꯣꯏꯗꯤꯡꯁꯦ ꯂꯩꯔꯦ꯫ ꯊꯥꯏꯗꯤ ꯉꯥꯏꯗꯔꯛꯄꯗ ꯂꯩꯍꯧꯔꯦ꯫ ꯊꯥꯏꯗꯤ ꯂꯧꯔꯝꯃꯒ ꯃꯦꯟꯁꯤꯟꯗꯣꯏꯅꯦ꯫ ꯑꯗꯣ ꯌꯥꯡꯗꯧ ꯆꯠ ꯉꯝꯕꯅꯦ꯫ ꯑꯗꯩ ꯑꯗꯨ ꯂꯩꯔꯔꯣꯏ, ꯇꯧꯔꯔꯣꯏ꯫ ꯑꯦꯝꯅꯤ ꯑꯗꯨꯝ ꯀꯩꯅꯣ ꯇꯧꯔꯅꯦ, ꯐꯤꯜꯑꯞ ꯑꯣꯏꯔꯅꯦ꯫ ꯑꯣꯏꯔꯅꯤ, ꯑꯗꯨꯝ ꯇꯧꯔꯛꯇ꯭ꯔꯦ ꯍꯥꯏꯕꯗꯣ꯫ ꯊꯥꯏꯗꯩ ꯂꯧꯔꯛꯇ꯭ꯔꯦ꯫ ꯑꯩꯒ ꯀꯩꯅꯣꯗ ꯃꯨꯟꯁꯤ ꯑꯣꯖꯥꯒꯤ ꯕ꯭ꯔꯤꯛ ꯐꯤꯜꯒꯤꯗꯨꯔꯣ ꯇꯧꯔꯤꯁꯦ? ꯕ꯭ꯔꯤꯛ ꯐꯤꯜꯒꯤ ꯍꯦꯛ ꯂꯥꯟꯊꯣꯛꯑꯒ ꯀꯩꯅꯣ ꯕ꯭ꯔꯤꯛ ꯐꯤꯜ ꯂꯥꯟꯊꯣꯛꯄ ꯕ꯭ꯔꯤꯖ ꯃꯆꯥ ꯑꯃ ꯂꯩꯕꯗꯣ꯫ ꯕ꯭ꯔꯤꯖꯇꯨꯒ ꯑꯗꯨꯒꯤ ꯀꯥꯜꯚꯥꯔꯠ ꯑꯣꯏ ꯀꯩ꯫ ꯕ꯭ꯔꯤꯖꯇꯨ ꯃꯊꯛꯇꯨ꯫ ꯅꯪ ꯍꯥꯟꯅ ꯇꯥꯟ ꯇꯥꯟ ꯍꯥꯏꯅ ꯍꯪꯉꯤꯁꯤ ꯀꯩꯒꯤꯅꯣ? ꯁꯤꯅ ꯁꯥꯈꯠꯀꯥꯅꯤꯅ꯫ ꯑꯣ, ꯑꯗꯨ ꯍꯥꯏꯌꯨ꯫ ꯑꯁꯤꯒꯅꯤꯅꯦ ꯏꯁꯩ ꯁꯛꯏꯁꯦ ꯅꯨꯄꯥꯁꯦ꯫ ꯑꯩꯉꯣꯟꯗ ꯑꯩꯅ ꯑꯩ ꯆꯤꯟꯇꯥ ꯇꯧꯔꯤꯁꯦ, ꯀꯔꯤꯒꯨꯝꯕ ꯒꯥꯔꯤꯗꯨꯅ ꯑꯩꯉꯣꯟꯗ ꯊꯣꯝꯖꯤꯜꯂꯝꯃꯗꯤ, ꯊꯣꯝꯗꯕꯤꯗ ꯁꯤ ꯑꯣꯏꯔꯤꯃꯤ, ꯊꯣꯝꯃꯝꯃꯗꯤ ꯀꯔꯤ ꯑꯣꯏꯅꯤ? ꯀꯣꯛꯅ ꯆꯦꯛꯁꯟ ꯈꯣꯠꯆꯟ ꯇꯥꯔꯝꯃꯗꯤ꯫ ꯈꯣꯡꯅ, ꯈꯣꯡ ꯑꯣꯏꯕꯗꯐꯥꯎ ꯁꯨꯛ ꯐꯖꯅ ꯄ꯭ꯔꯣꯕ꯭ꯂꯦꯝ ꯑꯣꯏꯔꯦ, ꯁꯥꯊꯤꯔꯦ꯫ ꯏꯟꯖꯤꯟ ꯍꯨꯠꯆꯜꯂꯤꯗꯣ ꯊꯥꯖꯟꯕꯗꯨꯒ ꯑꯣꯏꯔꯝꯒꯅꯤ꯫ ꯀꯩꯅꯣ, ꯕ꯭ꯔꯦꯛ, ꯏꯟꯖꯤꯟꯗ ꯀꯩꯅꯣ ꯇꯧ ꯌꯥꯏ꯫ ꯑꯗꯨꯗ ꯒꯥꯔꯤꯗꯣ ꯑꯩꯗꯤ ꯃꯈꯥ ꯄꯤꯁꯇ ꯇꯥ ꯂꯩꯍꯧꯔꯕ ꯒꯥꯔꯤ꯫ ꯑꯩꯈꯣꯏꯒꯤ ꯑꯣꯖꯥ ꯆꯤꯡꯈꯨꯅ, ꯑꯗꯩ ꯑꯣꯖꯥ ꯂꯤꯛꯂꯥꯏꯅ ꯊꯥꯡꯒꯗꯣ ꯈꯔ ꯇꯥꯛꯄꯤꯔꯝꯗ꯭ꯔꯗꯤ ꯍꯧꯖꯤꯛꯀꯤ ꯃꯔꯛꯇꯨꯒ ꯑꯣꯏꯔꯝꯕꯁꯨ ꯈꯪꯗꯦ꯫ ꯂꯤꯠꯂꯤꯗꯨ ꯂꯤꯠ ꯉꯝꯃꯣꯏ ꯍꯥꯏꯕ, ꯂꯤꯠ ꯀꯃꯥꯏꯅ ꯉꯝ ꯆꯠꯂꯤꯅꯣ ꯑꯩ ꯈꯪꯗꯦ ꯃꯔꯛꯇꯨ꯫ ꯑꯣ, ꯑꯩꯒꯥꯁꯦ ꯑꯣꯖꯥ ꯂꯤꯛꯂꯥꯏꯗ ꯇꯝꯍꯧꯕꯩꯅꯦꯗ꯭ꯔꯥ? ꯑꯣꯖꯥ ꯆꯤꯡꯈꯨ ꯑꯩꯒꯥ ꯂꯤꯛꯂꯥꯏꯗ꯫ ꯍꯦꯜꯃꯦꯠ ꯌꯥꯎꯔꯝꯒꯅꯤ ꯍꯥꯏꯕ꯫ ꯍꯦꯜꯃꯦꯠ꯫ ꯍꯦꯜꯃꯦꯠꯇꯤ ꯌꯥꯎꯋꯦ꯫ ꯍꯥꯏꯒ ꯁ꯭ꯀꯨꯜ ꯃꯃꯥꯡꯗꯒ ꯁꯥꯡꯁꯣꯟ ꯈꯔ ꯇꯥꯛꯈꯤꯗꯣ꯫ ꯑꯗꯨ ꯀꯥꯟꯅꯔꯤ꯫ ꯁꯔꯤꯠ ꯁꯔꯥꯗ꯫ ꯑꯩꯅ ꯍꯧꯖꯤꯛꯁꯨ ꯑꯩ ꯆꯠꯂꯛꯑꯒ ꯂꯣꯏꯁꯤꯜꯂꯒꯦ, ꯂꯣꯏꯁꯤꯜꯂꯒꯦ ꯃꯌꯥꯝꯁꯦ ꯁꯤꯅꯤ꯫ ꯑꯩꯕꯨꯗꯤ ꯁꯛ ꯌꯦꯡꯍꯜꯂꯔꯣꯏ꯫ ꯉꯁꯤ ꯗꯤꯂꯤꯞ ꯗꯥꯁ ꯌꯥꯎꯔꯝꯗꯦ꯫ ꯔꯥꯙꯥ ꯗꯥꯁꯁꯨ ꯂꯩꯔꯝꯃꯤ꯫ ꯑꯩꯒꯥ ꯍꯣꯔꯤ ꯃꯁꯥ ꯉꯝꯗꯦ, ꯑꯦꯛꯁꯤꯗꯦꯟ ꯇꯧꯅ ꯁꯤꯂꯦꯠꯇꯩ ꯍꯜꯂꯛꯏ ꯍꯥꯏꯁꯤꯒ ꯑꯩꯒꯥ, ꯍꯣꯏ, ꯔꯥꯙꯥ ꯗꯥꯁꯁꯦ꯫ ꯑꯩꯒꯥ ꯉꯁꯤꯔ ꯉꯔꯥꯡꯂ ꯍꯜꯂꯛꯏꯁꯦ? ꯉꯔꯥꯡ ꯅꯨꯡꯊꯤꯟꯗ ꯅꯠꯇ꯭ꯔꯣ? ꯂꯣꯏꯁꯤꯟꯖꯔꯒꯦ꯫ ꯂꯧꯈꯠ ꯉꯝꯗꯅ ꯃꯤ